ꯀꯩꯅꯣ ꯌꯦꯔꯨꯝꯁꯦ ꯑꯝꯐꯥꯎ ꯎꯗ꯭ꯔꯤꯖꯥꯠꯂꯣ ꯏꯟꯖꯥꯡꯁꯦ ꯍꯥꯎꯇ꯭ꯔꯖꯥꯠꯂꯣ ꯁꯣꯏꯗꯤ ꯁꯣꯏꯗꯦꯗ ꯀꯩꯅꯣ ꯃꯣꯏ ꯏꯃꯨꯡꯁꯤꯕꯨ ꯌꯦꯔꯨꯝ ꯊꯣꯡꯕ ꯑꯝꯇ ꯎꯗ꯭ꯔꯤꯖꯥꯠꯂꯣ ꯕꯦꯝꯃ ꯅꯪ ꯗꯥꯆꯧꯗꯣ ꯆꯥꯛ ꯆꯥꯈ꯭ꯔꯦ ꯍꯥꯏꯗꯥꯏꯅꯦ ꯃꯥꯗꯤ ꯀꯔꯤꯒ ꯆꯥꯈꯤ ꯌꯦꯔꯨꯝ ꯊꯣꯡꯕꯁꯤꯒ ꯑꯗꯨꯝ ꯆꯥꯈꯤꯌꯦ ꯏꯃꯥ ꯅꯪ ꯗꯥꯆꯧꯗꯣ ꯌꯦꯔꯨꯝ ꯀꯌꯥ ꯆꯥꯈꯤ ꯌꯦꯔꯨꯝ 2 ꯍꯥꯞꯄꯅꯤ ꯏꯃꯥ ꯑꯃꯗꯤ ꯆꯥꯈꯤꯌꯦ ꯃꯇꯨꯡꯗꯗꯤ ꯌꯦꯔꯨꯝ ꯊꯣꯡꯒꯅꯨꯀꯣ ꯅꯪ ꯗꯥꯆꯧꯒꯤ ꯑꯁꯥꯎꯕꯅꯤ ꯍꯣꯏ ꯈꯔ ꯂꯩꯔꯃꯁꯤ ꯀꯣ ꯃꯥꯁꯦ ꯑꯩꯒꯤ ꯅꯨꯄꯤꯅꯤ ꯑꯗꯨꯅ ꯑꯩꯅ ꯃꯉꯣꯟꯗ ꯇꯧꯅꯤꯡꯕꯅ ꯇꯧꯒꯅꯤ ꯑꯩꯒꯤ ꯃꯥꯡꯗ ꯅꯪꯒꯤ ꯅꯁꯛꯇꯣ ꯑꯃꯨꯛ ꯍꯟꯅ ꯎꯠꯂꯛꯀꯅꯨ ꯅꯪꯗꯤ ꯑꯩꯒꯤ ꯃꯤꯅꯥꯏ ꯐꯥꯎꯕ ꯑꯣꯏꯅꯤꯡꯗꯦ ꯈꯪꯉꯕ ꯁꯤꯗꯒꯤ ꯑꯃꯨꯛ ꯍꯟꯅ ꯃꯈꯥ ꯇꯥꯔꯗꯤ ꯅꯪ ꯀꯌꯥ ꯐꯕ ꯑꯣꯏꯔꯣꯏ ꯍꯥꯏꯁꯤꯅꯤ ꯁꯣꯔꯤ ꯐꯅ ꯍꯣꯠꯅꯔꯁꯨ ꯑꯣꯏꯔꯣꯏ ꯏꯕꯦꯝꯃ ꯀꯥꯟꯅꯗꯦ ꯑꯇꯣꯞꯄ ꯑꯃ ꯌꯦꯡꯉꯣ ꯅꯃꯥꯏꯗꯣ ꯄꯥꯟꯗ꯭ꯔꯣ ꯅꯄꯨꯟꯁꯤꯗꯁꯨ ꯁꯂꯥꯏꯁꯦ ꯅꯪꯒꯤ ꯑꯣꯏꯕ ꯐꯪꯉꯔꯣꯏ ꯈꯪꯉꯦꯗꯅ ꯀꯤꯕ ꯑꯃ ꯌꯥꯎꯏ ꯀꯌꯥꯝ ꯁꯣꯛꯀꯦ ꯍꯣꯁꯄꯤꯇꯥꯜꯗ ꯄꯨꯁꯦ ꯁꯦ ꯀꯌꯥꯝ ꯁꯣꯛꯀꯦ ꯁꯤꯗ ꯍꯣꯁꯄꯤꯇꯥꯜ ꯄꯨꯗꯕ ꯇꯧꯁꯦ ꯆꯠꯂꯣ ꯄꯨꯁꯦ ꯆꯠꯂꯣ ꯈꯔ ꯊꯨꯔꯣ ꯆꯠꯂꯣ ꯍꯤꯗꯥꯛꯇꯤ ꯂꯩꯇ꯭ꯔꯣ ꯏꯃꯥ ꯆꯥꯎ ꯍꯥꯏꯌꯨꯗꯅ ꯍꯦ ꯀꯩꯅꯣ ꯍꯦ ꯅꯪꯒꯤꯗꯤ ꯅꯇꯨ ꯅꯠꯇ꯭ꯔꯣ ꯑꯁ ꯆꯠꯂꯣ ꯅꯪ ꯍꯥꯏꯁꯨ ꯆꯠꯂꯣ ꯅꯪ ꯍꯥꯏꯁꯨ ꯆꯠꯂꯣ ꯅꯪ ꯂꯣꯏ ꯈꯪꯐꯝ ꯊꯣꯛꯇ꯭ꯔꯕ ꯍꯦ ꯋꯥꯈꯜ ꯇꯥꯁꯟꯅꯗꯕ ꯇꯧꯅꯨꯀꯣ ꯏꯁꯨꯒꯗꯣ ꯎꯕ ꯐꯪꯗꯅ ꯁꯤꯈꯤꯕꯅ ꯍꯥꯟ ꯇꯥꯔꯦꯕ ꯑꯩꯈꯣꯏꯁꯦ ꯑꯩ ꯉꯁꯤꯗꯒꯤ ꯃꯉꯣꯟꯗ ꯋꯥ ꯑꯃꯠꯇ ꯍꯥꯏꯔꯔꯣꯏ ꯋꯥꯔꯁꯨ ꯋꯥꯅ ꯑꯩ ꯇꯨꯃꯤꯟꯅ ꯂꯩꯔꯒꯦ ꯃꯐꯝꯗ ꯏꯀꯥꯏ ꯈꯪꯗꯕꯤꯒꯤ ꯃꯇꯧ ꯅꯪ ꯉꯁꯤ ꯆꯠꯈꯤꯒꯗꯕ ꯑꯩꯅ ꯍꯥꯏꯖꯕ ꯇꯥꯍꯧ ꯊꯣꯛꯂꯣ ꯑꯩ ꯈꯣꯡꯁꯦ ꯀꯩ ꯍꯥꯏꯕ ꯅꯥꯆꯧ ꯅꯪ ꯅꯨꯡꯁꯤꯗ ꯂꯩꯕ ꯆꯠꯂꯣ ꯆꯠꯂꯣ ꯍꯧꯖꯤꯛꯃꯛ ꯆꯠꯈꯤꯒꯗꯕꯅꯤ ꯑꯩ ꯂꯥꯜꯂꯦ ꯅꯥꯆꯧ ꯑꯗꯨꯃꯥꯏꯅ ꯇꯧꯕꯤꯅꯣ ꯑꯩ ꯋꯥꯁꯦ ꯑꯝꯇ ꯇꯥꯕꯤꯌꯣꯕ ꯅꯪꯒꯤ ꯑꯣꯏꯗꯕ ꯋꯥꯗꯣ ꯑꯩ ꯇꯥꯕ ꯄꯥꯝꯗꯦꯅꯦ ꯅꯪꯒꯤ ꯂꯧꯅꯝ ꯂꯥꯟꯗ ꯄꯪꯊꯒꯗꯕ ꯅꯠꯇꯦ ꯌꯦꯁꯦ ꯅꯁꯥꯅ ꯍꯥꯟꯗꯨꯅ ꯅꯁꯥꯅ ꯆꯠꯈꯤꯒꯗꯕꯅꯤ ꯑꯩꯕꯨ ꯋꯥ ꯌꯥꯝ ꯉꯥꯡꯍꯟꯒꯅꯨ ꯆꯠꯂꯣ ꯅꯥꯆꯧ ꯑꯩ ꯃꯐꯝꯗꯗꯤ ꯂꯥꯟꯈꯤꯗꯕꯅꯤꯀꯣ ꯐꯔꯦ ꯅꯪꯒꯤ ꯅꯤꯡꯕ ꯊꯨꯡꯅꯕꯒꯤꯗꯃꯛ ꯑꯩ ꯌꯨꯝꯁꯦ ꯊꯥꯗꯣꯛꯇꯨꯅ ꯆꯠꯂꯒꯦ ꯑꯩ ꯂꯥꯟꯗꯤ ꯂꯥꯟꯗꯕꯅꯤꯀꯣ ꯅꯥꯆꯧ ꯊꯃꯣꯏꯅ ꯅꯪꯕꯨ ꯅꯨꯡꯁꯤ ꯈꯜꯂꯕ ꯃꯤꯀꯨꯞꯇ ꯀꯔꯤꯒꯤ ꯑꯊꯤꯡꯕ ꯄꯤꯕꯅꯣ ꯑꯣꯏ ꯊꯛꯀꯅꯨ ꯑꯩꯅ ꯁꯦꯝꯕ ꯀꯣꯐꯤꯅꯤ ꯊꯨꯅꯤꯗ ꯋꯥ ꯑꯝꯇ ꯍꯥꯏꯒꯦ ꯇꯧꯕꯅꯦ ꯍꯥꯏꯌꯣ ꯕꯤꯅꯦ ꯀꯩꯅꯣꯅꯦ ꯅꯣꯏ ꯕꯥꯕꯨꯅ ꯅꯉꯣꯟꯗ ꯕꯦꯝ ꯀꯧꯕꯗꯣ ꯌꯥꯝ ꯅꯨꯡꯁꯤ ꯑꯉꯥꯡ ꯃꯆꯥ ꯃꯥꯜꯂꯦ ꯑꯩꯁꯨ ꯕꯦꯝ ꯑꯗꯨꯝ ꯀꯧꯒꯦꯀꯣ ꯑꯗꯨꯔꯣ ꯅꯪꯅ ꯍꯥꯏꯒꯦ ꯍꯥꯏꯗꯣ ꯅꯠꯇꯦꯌꯦ ꯍꯥꯏꯔꯣ ꯑꯗꯨꯗꯤ ꯕꯦꯝ ꯑꯩꯅ ꯍꯥꯏꯗꯣꯏ ꯋꯥꯁꯦ ꯅꯪ ꯌꯥꯕꯤꯌꯨꯀꯣ ꯐꯖꯅ ꯃꯨꯟꯅ ꯈꯜꯂꯒ ꯄꯥꯎꯈꯨꯝꯁꯨ ꯄꯤꯕꯤꯌꯨ ꯑꯩ ꯅꯪꯕꯨ ꯅꯨꯡꯁꯤ ꯑꯍꯥꯟꯕ ꯅꯪꯕꯨ ꯎꯈꯤꯕ ꯅꯨꯃꯤꯠꯇꯨꯗꯒꯤ ꯑꯩ ꯉꯁꯤ ꯐꯥꯎꯕ ꯅꯪꯕꯨ ꯅꯨꯡꯁꯤꯗꯨꯅ ꯂꯥꯛꯈꯤꯕꯅꯤ ꯑꯩ ꯏꯁꯥ ꯐꯥꯎꯕ ꯈꯪꯗꯅ
ꯅꯪꯕꯨ ꯅꯨꯡꯁꯤꯔꯨꯔꯦ ꯑꯩꯒꯤ ꯅꯨꯡꯁꯤꯕꯁꯦ ꯅꯪꯅ ꯈꯪꯕꯤꯌꯨꯀꯣ ꯑꯩ ꯅꯪꯕꯨ ꯊꯃꯣꯏ ꯁꯦꯡꯅ ꯅꯨꯡꯁꯤ ꯊꯦꯡꯛ ꯌꯨ ꯑꯩꯕꯨ ꯅꯨꯡꯁꯤ ꯍꯥꯏꯕꯤꯕꯒꯤꯗꯃꯛ ꯅꯪꯒꯤ ꯅꯨꯡꯁꯤꯕ ꯑꯩꯅ ꯔꯦꯁꯄꯦꯛ ꯇꯧꯏ ꯑꯩꯕꯨ ꯅꯨꯡꯁꯤꯕꯤꯕꯒꯤꯗꯃꯛꯇꯗꯤ ꯅꯪꯕꯨ ꯑꯩꯅ ꯌꯥꯝ ꯊꯥꯒꯠꯂꯤ ꯑꯗꯨꯕꯨ ꯑꯩꯕꯨ ꯋꯥꯔꯧꯅꯨ ꯑꯩ ꯅꯪꯒꯤ ꯅꯨꯡꯁꯤꯕꯗꯤ ꯌꯥꯕ ꯉꯝꯃꯣꯏ ꯆꯥꯛ ꯆꯥꯁꯦ ꯍꯥꯏꯕꯕꯨ ꯌꯥꯝ ꯁꯥꯎꯕ꯭ꯔꯥ ꯑꯩꯅ ꯀꯌꯥꯝꯅ ꯐꯝꯗ ꯌꯦꯠꯂꯤ ꯑꯩꯒꯤ ꯆꯪꯖꯐꯝ ꯍꯧꯖꯤꯛ ꯐꯥꯎꯕ ꯄꯤꯕꯤꯗ꯭ꯔꯤ ꯀꯩꯒꯤꯅꯣ ꯑꯗꯨꯛ ꯊꯃꯣꯏ ꯀꯟꯕ꯭ꯔꯥ ꯃꯄꯣꯛꯁꯤꯃꯒꯤ ꯅꯐꯝꯗꯒꯤ ꯅꯨꯡꯁꯤꯕ ꯐꯪꯂꯔꯣꯏ ꯈꯪꯉꯤ ꯂꯥꯜꯂꯨꯔꯕꯤꯅꯤ ꯅꯐꯝꯗ ꯍꯥꯏꯔꯔꯣꯏ ꯉꯥꯡꯂꯔꯣꯏ ꯋꯥꯍꯩ ꯑꯃꯠꯇ ꯅꯤꯔꯔꯣꯏ ꯅꯨꯡꯁꯤꯕꯁꯨ ꯅꯐꯝꯗꯩ ꯃꯨꯟꯗꯨꯅ ꯂꯧꯒꯦꯁꯨ ꯈꯜꯂꯔꯣꯏ ꯀꯔꯤꯕ ꯊꯃꯣꯏ ꯁꯦꯡꯕ ꯏꯃꯥꯟꯅꯕ ꯑꯣꯏꯕꯒꯤ ꯇꯤꯟꯅꯕꯅꯤ ꯀꯥꯏꯅ ꯑꯣ ꯊꯃꯣꯏ ꯀꯌꯥꯝ ꯁꯦꯡꯉꯗꯅ ꯊꯃꯣꯏ ꯁꯦꯡꯉꯤ ꯁꯦꯡꯗꯦꯁꯤ ꯃꯥꯅ ꯌꯥꯝ ꯈꯪꯕꯗꯣ ꯃꯉꯥꯏꯔꯦꯅꯦ ꯕꯦꯝꯃ ꯅꯪꯁꯨ ꯊꯛꯑꯣꯗꯅ ꯌꯥꯔꯅꯤ ꯏꯃꯥ ꯆꯥꯛ ꯑꯣꯏꯅ ꯆꯥꯔꯒꯦ ꯐꯔꯦ ꯐꯔꯦ ꯆꯠꯄꯗꯣ ꯑꯩꯒꯤ ꯁꯤꯗꯒꯤ ꯄꯨꯟꯅ ꯆꯠꯂꯁꯤ ꯅꯠꯇ꯭ꯔꯗꯤ ꯏꯃꯥꯒꯤ ꯃꯃꯥꯅ ꯇꯣꯉꯥꯟ ꯇꯣꯉꯥꯟ ꯆꯠꯄꯗꯣ ꯑꯩꯉꯣꯟꯗ ꯑꯃꯨꯛ ꯉꯥꯡꯉꯛꯑꯅꯤ ꯍꯣꯏ ꯋꯥꯏ ꯑꯃ ꯍꯦꯛ ꯁꯪꯉꯦꯍꯦ ꯀꯔꯤ ꯅꯨꯃꯤꯠꯅꯣꯒ ꯈꯪꯗꯦ ꯉꯁꯤꯗꯤ ꯌꯥꯝ ꯅꯣꯔꯃꯦꯜꯗꯒ ꯋꯥ ꯉꯥꯡꯉꯛꯏ ꯄꯤꯁꯨꯝ ꯑꯅꯤꯁꯨ ꯁꯨꯛꯄ ꯎꯗꯦ ꯄꯨꯟꯅ ꯆꯠꯃꯤꯟꯅꯗꯣꯏꯕ ꯁꯦ ꯆꯤꯟꯗꯣ ꯍꯥꯏꯐꯦꯠꯇꯪ ꯇꯤꯡꯊꯣꯛꯁꯦ खर फरब हिदा अमते येंगके हिदाकसे यारमद्रे अई अमते लैरुखिगेको ngaktang hipiramu ꯅꯪꯅ ꯆꯠꯈꯤꯒꯗꯕ ꯑꯩꯅ ꯍꯥꯏꯖꯕꯗ ꯑꯩ ꯈꯣꯡꯁꯦ ꯂꯩꯔꯕ ꯅꯠꯇ꯭ꯔꯣ ꯅꯪ ꯅꯨꯡꯁꯤꯗ ꯂꯩꯕ ꯆꯠꯂꯣ ꯑꯗꯨꯃꯥꯏꯅ ꯇꯧꯕꯤꯅꯣ ꯑꯩꯕꯨ ꯋꯥ ꯌꯥꯝ ꯉꯥꯡꯍꯟꯒꯅꯨ ꯆꯠꯂꯣ ꯊꯃꯣꯏꯅ ꯅꯪꯕꯨ ꯅꯨꯡꯁꯤ ꯈꯟꯕ ꯃꯤꯀꯨꯞꯇ ꯀꯔꯤꯒꯤ ꯊꯤꯡꯅ ꯄꯤꯕꯅꯣ ꯑꯩꯁꯨ ꯅꯪꯕꯨ ꯊꯃꯣꯏꯗ ꯐꯥꯎꯔꯤꯕ ꯅꯪꯒꯤ ꯅꯨꯡꯁꯤꯕꯁꯦ ꯎꯠꯊꯣꯛꯄ ꯉꯝꯗ ꯑꯗꯨꯃꯛ ꯊꯃꯣꯏꯗ ꯂꯩꯈꯤꯒꯗ꯭ꯔꯥ